ꯃꯤꯔꯦꯜ ꯁ꯭ꯇꯨꯗꯤꯑꯣ ꯄ꯭ꯔꯗꯛꯁꯟ ꯃꯅꯤꯄꯨꯔ ꯑꯃꯁꯨꯡ BNB production studio ꯑꯅꯤꯒꯤ ꯕꯦꯅꯔ ꯃꯈꯥꯗ ꯅꯧꯅ ꯄꯨꯊꯣꯛꯀꯗꯕ ꯌꯦꯛꯅꯕꯤ ꯍꯥꯏꯅ ꯃꯤꯡꯊꯣꯟꯕ ꯃꯩꯇꯩꯂꯣꯟ ꯐꯤꯆꯔ ꯐꯤꯜꯝ ꯑꯃꯒꯤ ꯌꯥꯏꯐ ꯊꯧꯅꯤ ꯊꯧꯔꯝ ꯉꯁꯤ ꯄꯥꯡꯊꯣꯛꯈ꯭ꯔꯦ꯫ ꯂꯪꯊꯕꯥꯜꯗ ꯂꯩꯕ ꯆꯨꯝꯊꯥꯡ ꯁꯥꯟꯅꯄꯨꯡꯗ ꯄꯥꯡꯊꯣꯛꯄ ꯊꯧꯅꯤ ꯊꯧꯔꯝ ꯑꯗꯨꯗ ꯑꯀꯥꯁꯕꯥꯅꯤ ꯏꯝꯐꯥꯜꯒꯤ A grade drama artist Oinam Debeswar, senior actor ꯍꯩꯁꯅꯥꯝ ꯏꯟꯗꯨ ꯑꯃꯗꯤ ꯁꯣꯁꯤꯌꯦꯜ ꯋꯥꯔꯀꯔ ꯅꯦꯄ꯭ꯔꯝ ꯕꯤꯀ꯭ꯔꯝꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯐꯤꯜꯝ ꯑꯁꯤ ꯑꯅꯨꯔꯥꯙꯥ ꯂꯩꯍꯥꯎꯊꯥꯕꯝꯅ ꯄꯨꯊꯣꯛꯄꯅꯤ ꯑꯃꯗꯤ ꯃꯥꯏꯀꯦꯜ ꯍꯨꯏꯗ꯭ꯔꯣꯝꯅ ꯗꯥꯏꯔꯦꯛꯁꯟ ꯄꯤꯒꯗꯕꯅꯤ꯫ ꯐꯤꯜꯝ ꯑꯁꯤꯒꯤ ꯁ꯭ꯇꯣꯔꯤ ꯑꯃꯁꯨꯡ ꯁ꯭ꯀ꯭ꯔꯤꯟ ꯄ꯭ꯂꯦꯅ ꯁꯥꯟꯇꯤꯔꯥꯅꯤ ꯇꯣꯏꯖꯝꯅꯤ꯫ ꯐꯤꯜꯝ ꯑꯁꯤꯒꯤ ꯁꯤꯅꯦꯃꯥꯇꯣꯒ꯭ꯔꯥꯐꯔ ꯑꯃꯁꯨꯡ ꯑꯦꯗꯤꯇꯔꯅ ꯍꯦꯜꯕꯤꯟ ꯂꯥꯏꯁ꯭ꯔꯝꯅꯤ, ꯑꯗꯨꯒ ꯌꯨꯔꯦꯝꯕ, ꯉꯥꯛꯄꯤꯒꯅꯤ, ꯌꯨꯔꯦꯝꯕ ꯈ꯭ꯋꯥꯏꯔꯥꯛꯄꯝꯅ ꯑꯦꯁꯤꯁꯇꯦꯟꯠ ꯗꯥꯏꯔꯦꯛꯇꯔ ꯑꯣꯏꯔꯤ꯫ ꯐꯤꯜꯝ ꯑꯁꯤꯒꯤ ꯁꯩꯔꯦꯡꯕꯅ ꯗꯥꯂꯣꯝ ꯒꯨꯔꯨꯃꯌꯨꯝꯅꯤ ꯑꯃꯗꯤ ꯃ꯭ꯌꯨꯖꯤꯛ ꯗꯥꯏꯔꯦꯛꯇꯔꯅ ꯔꯦꯖꯤꯠ ꯂꯥꯏꯁ꯭ꯔꯝꯅꯤ꯫ ꯐꯤꯜꯝ ꯑꯁꯤꯗ ꯁꯣꯔꯤ ꯁꯦꯟꯖꯝ, ꯍꯨꯏꯗ꯭ꯔꯣꯝ ꯄꯨꯁꯄꯔꯥꯅꯤ ꯑꯃꯗꯤ ꯏꯃꯔꯦꯜꯅ ꯁꯩꯁꯛꯄ ꯁꯩꯁꯛꯄꯤ ꯑꯣꯏꯅ ꯁꯔꯨꯛ ꯌꯥꯔꯤ꯫ ꯐꯤꯜꯝ ꯑꯁꯤꯗ ꯖꯦꯝꯁ ꯁꯥꯏꯈꯣꯝ, ꯁꯣꯃꯥ ꯂꯥꯏꯁ꯭ꯔꯝ, ꯗꯦꯅ꯭ꯌꯨꯕ, ꯖꯤꯇꯦꯁꯣꯔꯤ, ꯀꯤꯁꯟ ꯆꯤꯉꯥꯝꯕꯝ, ꯀꯥꯖꯜ ꯃꯨꯇꯨꯝ, ꯕꯦꯒꯤ, ꯑꯦꯂꯤꯅꯥ ꯑꯉꯣꯝ, ꯏꯟꯗꯨ, ꯄꯨꯅꯦꯁ꯭ꯋꯔꯤ, ꯁꯣꯔꯣꯖꯤꯅꯤ ꯑꯃꯗꯤ ꯅꯣꯅꯤꯕꯂꯥꯅꯆꯤꯡꯕ ꯃꯁꯛ ꯅꯥꯏꯔꯕ ꯃꯃꯤꯔꯣꯏ ꯀꯌꯥꯅ ꯇꯣꯉꯥꯟ ꯇꯣꯉꯥꯟꯕ ꯁꯛꯇꯝ ꯂꯥꯡꯒꯗꯧꯔꯤ꯫